ꯊꯣꯏꯕ ꯅꯪꯒꯤ ꯄꯨꯟꯁꯤꯅ ꯃꯇꯤꯛ ꯆꯥꯕ ꯃꯤꯁꯛ ꯑꯃ ꯑꯣꯏꯔꯛꯄꯗꯣ ꯑꯩꯒꯤ ꯃꯤꯠꯁꯤꯅ ꯌꯦꯡꯅꯤꯡꯅ ꯉꯥꯏꯔꯛꯄꯅꯤ ꯑꯗꯨꯕꯨ ꯍꯧꯖꯤꯛꯇꯤ ꯅꯍꯥꯛ ꯃꯤꯔꯛ ꯇꯤꯟꯕꯗꯤ ꯉꯝꯗꯦꯗꯅ ꯃꯤꯀꯨꯞꯁꯤꯗꯒꯤꯗꯤ ꯅꯪꯁꯨ ꯑꯩꯒꯤ ꯄꯨꯟꯁꯤꯗꯒꯤ ꯂꯥꯞꯅ ꯂꯩꯈ꯭ꯔꯣ ꯊꯣꯏꯕ 하이씨 이쁜 풀리다 하이 마마 아이 잘래 해 아이 두간다부터 토기게 ꯍꯟ ꯇꯥꯛꯅ ꯌꯥꯝ ꯆꯥꯔꯦ ꯀꯩꯅꯣꯝꯇ ꯍꯪꯍꯧꯒꯦ ꯀꯅꯥꯅꯣ ꯏꯕꯨꯡꯉꯣ ꯀꯔꯤ ꯍꯥꯏꯒꯦ ꯑꯩꯗꯤ ꯊꯦꯡꯉꯕꯅꯤꯅꯦ ꯑꯩꯁꯦ ꯀꯩꯅꯣꯝꯇ ꯃꯅꯨꯡꯗ ꯍꯦꯛꯇ ꯍꯪꯉꯒꯦ ꯊꯣꯡ ꯑꯝꯇ ꯍꯪꯒꯣ ꯀꯔꯤꯅꯣꯅꯦ ꯁꯤꯕꯣ ꯀꯔꯤꯅꯣꯅꯦ ꯊꯦꯡꯀꯥꯟꯁꯤꯗ ꯌꯥꯅꯤ ꯌꯥꯅꯤ ꯉꯥꯛꯇꯅꯤ ꯏꯕꯨꯡꯉꯣꯅ ꯍꯪꯉꯤꯕꯨ ꯀꯅꯥꯅꯣ ꯇꯨ ꯁꯤ ꯌꯨꯝꯁꯤꯗꯅꯦ ꯂꯤꯛꯂꯥꯏ ꯍꯥꯏꯅ ꯂꯩꯁꯥꯕꯤ ꯑꯃ ꯂꯩꯕꯅꯤ ꯑꯗꯨ ꯑꯝꯇ ꯍꯪꯕꯤꯔꯝꯃꯣ ꯂꯩ ꯂꯩꯇꯦꯅ ꯑꯝꯇ ꯍꯪꯕꯤꯔꯝꯃꯣ ꯑꯣ ꯏꯕꯨꯡꯉꯣꯅ ꯍꯪꯉꯤꯁꯤ ꯂꯤꯛꯂꯥꯏꯔꯥ ꯑꯁ ꯀꯣꯊꯗꯅ ꯑꯃꯨꯛ ꯂꯩꯔꯦꯅꯦ ꯑꯩꯅ ꯃꯔꯣꯟ ꯑꯃ ꯐꯤꯡꯉꯤꯁꯤꯒ ꯑꯝꯇ ꯍꯪꯕꯤꯔꯝꯃꯣꯕ ꯅꯁꯛꯇꯨꯒ ꯊꯛꯁꯤ ꯈꯥꯁꯤꯁꯨ ꯃꯁꯛ ꯈꯪꯗꯕ ꯅꯪꯒꯨꯝꯕꯅꯒ ꯑꯩꯒꯤ ꯏꯆꯥꯒ ꯍꯪꯉꯗꯅ ꯍꯩ ꯅꯁꯛꯇꯨ ꯌꯦꯡꯅꯤꯡꯗꯦꯅꯦ ꯆꯠꯂꯨ ꯆꯠꯂꯝꯗꯥꯏ ꯈꯣꯠꯂꯝꯗꯥꯏꯁꯤꯗꯅꯦ ꯑꯩ ꯁꯥꯎꯔꯛꯀꯅꯤꯀꯣ ꯃꯄꯥꯅꯦꯕ ꯁꯥꯎꯕꯤ ꯌꯥꯗ꯭ꯔꯦꯀꯣ ꯏꯀꯨꯕꯣꯛ ꯁꯥꯎꯕꯤ ꯌꯥꯗꯦꯀꯣ ꯄꯥꯕꯨꯡ ꯍꯥꯏꯒꯦ ꯇꯧꯕꯅꯦ ꯑꯩꯁꯦ ꯈꯔ ꯄꯥꯈꯠꯄꯣꯏ ꯂꯥꯛꯄꯣꯏ खर फिंगना लाकपा आईगी इमानबा हुरान बानी खक लैये मधु चंगमगद्रना चेक तौ लाइनी अदो पाबुंग वारोबिया देखो लिगलाई दो लैब्रेना अमुक्ता हंगपिरम हे नंग मतोइनरा बा नंगी उसित्रिरा नंगी सा पाबुंग सोबिनु किदोरगे नसागति लिगलाइगा फजना खंगनरबा हाइदी यानजरे हाइजरिबा आई ngahamuksu laksermamne करी यानबा होय नंगुम्बगा आइगी इचागा यानबा हाय इबेबा कना लई मामा थोलो लाउने अमुते थोलो लाउने ग्रवा मप्पा ओइलिरमेबा आई लोइरेदना हाय नोबु मुंदु कैदौरिगिन हे थोलोदना कैदौरगे मै पाबुआ हाय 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 अदुना लाउदबो कैदौरगे बा हाय कौथोरोदना इबेमा ताब्रा नंबो नंगो थोलोने सॉरी सिनु पमजासे कनानो असिगी नुपा मचासिने आइने इ कारिसे नसा नुपिदोबु कौथोरोबा इबेमा अमते थोलोने नंबो अमते थोलो कैदौनरगे बंगोय पाबुंग नंबो आई इ याम काइको नुपि बाबू कैदौबे यावरगे हाय असे नंग कमाय खंगने के बा असो यामने इकाय खंगदब नुपा असिबो करमाय खंगने रमिनोमी असिना मोय पाबुंग द कै हेरेनो मोय पाबुआ इमा बाबू यारेसे मी तार फजदेबा आई चलहंग्रगेबा असुक चौखतबा इकाय बखंगदब नुपा असिबो नंग करमाय न खंगने रमिनोबा करमाय खंगने रमिनो हायबने बाबू बाबू जते मु पुसलोबा बाबू खंगने नंग इमुंग संजिसे Oh my god. Noi na pa si sune. Athong chadab jani. Hey yare. Wase makha tanartringai dane yam lemna chalhoro. Adugane masi masu khango. Matung dane aigi yumsida khongol hektar aba. Som afaba oiroi. Afaba oiroi haisini. He nupi na ne. Wa ngang ban na khok du yak pong. Hey, nang si nupi ni si karbo. Karbo ba. Tong. थवाल द सिंगखिबा मी अमतने अफबम त ओइदबनी अदुगा मसी मसु खौ नंगसे आइगी ओनिम मतमदा ओइबा ngam खौ आइना लास्ट ओइन हाइसनी याम थुम चलो हाबने चलो आई इंदन के तोने नक्साय मसी चलो मसी थारो नुपी ओरगसने नंग तुमे खै हातुकनी को हालोबा मसी मिट नने हे हनुबी चा नुपी से लौगनी
ꯅꯃꯥꯒꯨꯝꯕꯁꯤ ꯅꯪꯅ ꯉꯥꯡꯉꯤ ꯋꯥꯡ ꯁꯥꯡꯉꯤ ꯀꯩꯅꯣ ꯑꯗꯨꯛ ꯆꯥꯎꯈꯠꯇꯕ ꯍꯦ ꯂꯥꯟꯅ ꯍꯥꯏꯌꯨ ꯂꯤꯛꯂꯥꯏ ꯑꯩ ꯇꯁꯦꯡꯅ ꯂꯥꯟꯈ꯭ꯔꯦ ꯏꯃꯥ ꯑꯩ ꯇꯁꯦꯡꯅ ꯂꯥꯟꯈ꯭ꯔꯦ चलो नशा तो इंदी चलो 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 दी चलो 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 पामेल 소리 ngaiku 민우로 파저디 aigi punsibu kanbirakpagidamak sombo haningai leitana thagachari 단전으로 바이브두니다 아이샤 저러게 dasna unabirabro somgi wari pumba dasna dagi loin tazare 아이디 너희 다스나고만 나때다 아이디 양 혹시나바 미니 wari yam laye songa sanagadaba 파레 너무 마땅 잡다 사나르시 아이샤 저러기게 붕어 락들 있잖아. ꯅꯪꯅ ꯀꯧꯔ ꯕꯣꯏꯅ ꯂꯥꯛꯇꯕ ꯌꯥꯎꯈ꯭ꯔꯕꯣ ꯂꯥꯛꯑꯣ ꯏꯃꯨꯡ ꯆꯪꯁꯤ ꯂꯥꯛꯑꯣ. 이뭉 정말 라이리네 ꯑꯩꯈꯣꯏꯅꯤ ꯋꯥꯔꯤ ꯑꯝꯇ ꯁꯥꯈꯤꯁꯦ 시시 ꯈꯪꯉꯤ ꯏꯕꯨꯡꯉꯣ. ꯆꯨꯞ ꯊꯛꯄ ꯌꯧꯔꯝꯒꯅꯤ. ꯑꯁ ꯊꯛꯑꯣꯏꯕ ꯂꯥꯎꯁꯦ ꯑꯁ꯭ꯋꯥꯏꯗ ꯐꯝꯃ ꯋꯥꯔꯤ ꯑꯝꯇ ꯁꯥꯟꯅꯧꯁꯤ ꯂꯥꯎ ꯀꯔꯤꯅꯣ ꯃꯥ ꯇꯧꯏꯁꯤꯕꯨ? ꯁꯦ ꯁꯤꯗ ꯉꯥꯛꯇ ꯐꯝꯁꯤꯁꯦ ꯀꯩꯗꯧꯔꯒꯦꯕ? ꯑꯁ ꯑꯩꯁꯦ ꯂꯥꯛꯄꯒꯅꯦ ꯑꯣꯟꯊꯣꯛꯄ ꯊꯕꯛ ꯑꯃ ꯇꯧꯔꯤꯅꯦ ꯑꯁ ꯀꯣꯟꯅꯗꯤ ꯑꯩꯁꯨ ꯏꯁꯨ ꯏꯀꯥꯏꯔꯛꯑꯦ ꯑꯗꯨ ꯀꯩꯗꯧꯔꯒꯦꯕ? ꯅꯠꯇꯦ ꯅꯪꯒꯤ ꯍꯧꯅꯕꯤ ꯈꯠꯅ ꯆꯩꯅꯕꯤꯁꯨ ꯇꯧꯔꯕꯕ? ꯑꯁ ꯑꯗꯨꯅꯤꯅꯦ ꯑꯁ꯭ꯋꯥꯏ ꯊꯣꯡꯒꯥꯜꯗꯅꯦ ꯅꯨꯄꯥ ꯑꯃ ꯀꯣꯏꯂꯥꯎ ꯂꯥꯎ ꯂꯩꯔꯝꯃꯦ ꯑꯗ ꯑꯩꯁꯨ ꯁꯥꯎꯅꯤꯡꯕꯣꯏ ꯀꯔꯤꯕꯣꯏ ꯈꯨꯠꯁꯥ ꯈꯔ ꯌꯥꯎꯈ꯭ꯔꯦꯕ ꯑꯗꯨꯒꯗꯤ ꯂꯥꯁꯇꯅꯦ ꯑꯩꯅ ꯀꯥꯕꯨ ꯀꯥꯕꯨ ꯈꯪꯕ ꯅꯨꯄꯤ ꯃꯆꯥ ꯑꯃꯒꯤ ꯃꯌꯨꯝꯒꯤ ꯊꯣꯡꯒꯥꯜ ꯑꯣꯏ ꯂꯩꯔꯝꯃꯦꯃꯤ ꯑꯦ ꯑꯁꯤꯗꯔꯕ? ꯑꯁꯥꯏꯗꯔꯕ? ꯍꯣꯏꯃꯤ ꯑꯩꯈꯣꯏ ꯁꯤꯒꯤ ꯏꯆꯟꯅꯨꯄꯤ ꯂꯤꯛꯂꯥꯏꯗꯣ ꯅꯪ ꯃꯁꯛ ꯈꯪꯅꯕ꯭ꯔꯕ? ꯍꯣꯏꯅꯦ ꯂꯤꯛꯂꯥꯏ ꯍꯥꯏꯒꯨꯝꯁꯨ ꯇꯧꯕꯅꯤꯅꯦ ꯑꯩꯅꯗꯤ ꯐꯖꯅ ꯈꯪꯕ ꯅꯠꯇꯦꯗ ꯁꯤꯁ ꯃꯆꯤꯟꯁꯦ ꯊꯤꯔꯤꯁꯦ ꯌꯦꯡꯉꯨꯅꯦ. ꯃꯆꯤꯟꯒ ꯊꯤꯔꯤꯁꯦ ꯌꯦꯡꯉꯨꯅꯦ. ꯍꯣꯏ ꯏꯕꯨꯡꯉꯣ ꯂꯣꯠꯄ ꯌꯥꯔꯣꯏ ꯈꯪꯉꯕꯣ? ꯑꯩ ꯂꯣꯏ ꯈꯪꯉꯕꯖꯥꯠꯅꯤ. ꯀꯩꯅꯣ ꯅꯪ ꯍꯥꯏꯁꯤꯅ ꯅꯠꯇꯦ ꯅꯪꯅ ꯀꯔꯤ ꯈꯪꯉꯤꯅꯣꯕ ꯑꯩ ꯅꯣꯏ ꯈꯪꯉꯦꯕ. ꯅꯉꯣꯟꯗ ꯂꯤꯂꯥꯏ ꯐꯣꯟ ꯇꯧꯔꯛꯏꯗꯣ ꯑꯩꯉꯣꯟꯗ ꯅꯝꯕꯔ ꯂꯧꯈꯤꯅꯦꯕ. ꯑꯁ ꯀꯩꯅꯣ ꯍꯥꯏꯁꯤꯕꯣ ꯑꯁ ꯈꯪꯖꯤꯟꯗꯅ ꯇꯧꯔꯤꯁꯦ ꯌꯦꯡꯉꯨꯅꯦ. ꯑꯁ ꯑꯩꯅ ꯁꯪꯒꯥꯏ ꯒꯥꯏꯅ ꯍꯥꯏꯈ꯭ꯔꯤꯗꯨꯒ ꯑꯁ ꯂꯣꯏꯔꯦꯗꯅ ꯑꯩꯗꯤ ꯍꯦ ꯅꯔꯥꯏꯕ ꯐꯔꯝꯅꯤ ꯏꯕꯨꯡꯉꯣ. ꯑꯁꯤꯒꯤ ꯏꯆꯟꯅꯨꯄꯤ ꯂꯤꯂꯥꯏꯗꯣ ꯌꯥꯝ ꯊꯤ ꯐꯈ꯭ꯔꯕꯖꯥꯠꯅꯤ. ꯃꯁꯛ ꯍꯥꯏꯔꯦ ꯐꯖꯔꯦ. ꯊꯛꯁꯤ ꯈꯥꯁꯤ ꯊꯧꯒꯜꯂꯣꯟ ꯋꯥꯉꯥꯡ ꯁꯉꯥꯡ ꯑꯗꯨꯒꯤ ꯃꯊꯛꯇꯅꯦ ꯃꯣꯏ ꯏꯃꯨꯡ ꯃꯅꯨꯡꯁꯨꯅꯦ ꯐꯨꯜ ꯑꯞꯇꯨꯇꯦꯠ. ꯃꯥꯃꯗꯣ ꯏꯗꯨꯀꯦꯁꯟ ꯗꯤꯄꯥꯔꯠꯃꯦꯟꯗꯅꯦ ꯗꯤꯄꯨꯇꯤ ꯗꯥꯏꯔꯦꯛꯇꯔ ꯑꯣꯏꯔꯝꯕꯅꯦ. ꯍꯧꯖꯤꯛꯄꯨꯗꯤ ꯔꯤꯇꯥꯌꯔꯃꯦꯟ ꯑꯣꯏꯔꯦ. ꯑꯗꯣ ꯃꯣꯏ ꯁꯅꯥꯏ ꯗꯨꯀꯥꯟ ꯃꯌꯥꯝ ꯂꯩꯕꯅꯦꯕ. ꯀꯥꯟꯗꯤ ꯏꯕꯨꯡꯉꯣ ꯉꯥꯎꯁꯟꯅ ꯂꯩꯗꯣꯏ ꯁꯔꯨꯛꯄꯨꯗꯤ ꯁꯤ ꯑꯣꯏꯅ ꯂꯧꯁꯟꯅꯕ ꯇꯧꯔꯁꯤ. ꯑꯁ ꯀꯗꯥꯏꯗꯤ ꯋꯥꯔꯤꯅꯣ ꯐꯩꯔꯦꯡ ꯇꯨꯔꯦꯡ ꯉꯥꯛꯇ ꯑꯁ ꯂꯥꯛꯑꯣꯁꯦ ꯏꯃꯨꯡ ꯆꯪꯉꯁꯤ ꯂꯥꯛꯑꯣꯁꯦ. ꯅꯪꯒꯤ ꯊꯕꯛ ꯀꯥꯏꯗ ꯍꯥꯏꯅꯗꯅ ꯂꯣꯏꯔꯝꯅꯤ. ꯑꯁ ꯅꯣꯏ ꯀꯣꯟꯇ꯭ꯔꯦꯛꯀꯤ ꯊꯕꯛꯇꯣ ꯑꯩ ꯇꯧꯗꯤ ꯇꯧꯅꯤꯡꯗꯕꯅꯤ ꯍꯣꯏ ꯀꯣꯟꯇ꯭ꯔꯦꯛꯀꯤ ꯊꯕꯛ ꯀꯥꯏꯁꯦ ꯂꯥꯏꯅꯒ ꯐ꯭ꯔꯤꯗ ꯊꯥꯗꯔꯕ ꯖꯥꯠ ꯅꯠꯇꯦ. ꯂꯦꯝꯅꯒ ꯆꯪꯕ ꯅꯠꯇꯦꯕ. ꯁꯦꯟ ꯇꯤꯡꯉꯤꯅꯤꯅꯦ ꯈꯪꯉꯕ? ꯑꯦ ꯁꯦꯜ ꯊꯨꯝꯒ ꯄꯤꯅꯕ꯭ꯔꯣ ꯌꯥꯔꯦ ꯑꯗꯨꯒꯤ ꯃꯇꯥꯡꯗ ꯀꯣꯟꯅ ꯋꯥꯔꯤ ꯁꯥꯟꯅꯔꯁꯤ. ꯂꯥꯛꯑꯣ. ngасidi ai ikaiba yadra mai maongsa ai khangdaba honarage he thamoi nangsu ngasidi sontharakanu ko lamlan mamagi thamoi se ai nang jaging tawba ngambra yengzage lakti lai amta khambiyo ꯀꯔꯤ adubro aise aswaibauta drop tawbiramona haige tawba ꯀꯗꯥꯏꯗꯅꯣ ꯍꯥꯏꯁꯤꯕꯣ yam lapa nateda
ꯑꯩꯅ ꯇꯧꯔꯤ ꯐꯤꯕꯝꯁꯤꯒ ꯁꯣꯝꯁꯤꯗꯤ ꯃꯕꯨꯛ ꯌꯥꯝꯅ ꯂꯨꯕ ꯖꯥꯠꯅꯤꯅ ꯑꯁꯣꯏꯐꯥꯎꯇ ꯊꯤꯟꯕꯤꯔꯝꯃꯣ ꯍꯥꯏꯕꯁꯤꯗ ꯌꯥꯕꯤꯗꯦꯕ ꯌꯥꯔꯅꯤ ꯈꯣꯡ ꯆꯠꯆꯔꯒꯦ ꯑꯝꯇ ꯉꯥꯏꯕꯤꯈꯣꯕ ꯑꯩꯅ ꯍꯥꯏꯖꯕꯗꯤ ꯑꯩꯒꯤ ꯐꯤꯕꯝꯁꯤꯗ ꯑꯩꯒ ꯆꯠꯃꯤꯟꯅꯕꯗ ꯑꯍꯨꯕꯅ ꯅꯪꯉꯣꯟꯗ ꯂꯥꯟꯅ ꯂꯧꯈꯤꯗ꯭ꯔꯅ ꯇꯧꯕꯅꯤ ꯃꯤꯅ ꯈꯟꯅꯤꯡꯕ ꯈꯟꯖꯕꯗꯤ ꯀꯩꯁꯨ ꯀꯥꯏꯗꯦ ꯑꯩꯅ ꯈꯟꯗ꯭ꯔꯗꯤ ꯌꯥꯔꯕ ꯅꯠꯇ꯭ꯔꯣ ꯍꯣꯏꯅꯦ ꯐꯔꯦꯅꯦ ꯂꯥꯛꯑꯣ ꯊꯤꯟꯖꯔꯝꯃꯒꯦ ꯑꯗꯣ ꯏꯁꯥꯅꯗꯤ ꯌꯥꯔꯦꯀꯣ ꯍꯣꯏ ꯌꯥꯔꯦ ꯊꯦꯡꯛ ꯌꯨ ꯀꯣꯐꯤ ꯊꯛꯎꯁꯤ ꯂꯥꯛꯑꯣ ꯌꯥꯅꯤ ꯆꯪꯉꯝꯃꯣ ꯃꯥꯏ ꯄ꯭ꯔꯣꯒ꯭ꯔꯥꯝ ꯂꯥꯛꯄꯩꯕꯨ ꯑꯩꯉꯣꯟꯗ ꯀꯣꯐꯤ ꯊꯛꯁꯦꯅꯤ ꯀꯩꯅꯣ ꯃꯁꯤ ꯂꯩꯃꯤꯁꯤꯅ ꯑꯗꯣ ꯇꯥꯟꯗꯤ ꯆꯥꯔꯦ ꯋꯥꯔꯤ ꯐꯖꯅ ꯂꯦꯟꯗꯔꯒꯦ ꯃꯣꯏꯒꯤ ꯀꯔꯤ ꯊꯋꯥꯟꯗꯣ ꯑꯃꯨꯛ ꯂꯩꯔꯝꯃꯗꯤ ꯀꯃꯥꯏꯅ ꯇꯧꯕ ꯍꯣꯏꯅꯦ ꯑꯁ꯭ꯋꯥꯏꯗꯒ ꯂꯩꯕꯝꯗꯤ ꯌꯦꯡꯉꯨꯅꯦ ꯅꯪ ꯑꯁ ꯁꯦ ꯑꯩꯉꯣꯟꯗ ꯑꯃꯨꯛ ꯍꯥꯏꯖꯜꯂꯛꯑꯅꯤ ꯌꯥꯔꯦ ꯏꯕꯨꯡꯉꯣ ꯑꯩ ꯂꯥꯏꯕꯛ ꯌꯦꯡꯉꯨꯔꯒꯦ ꯆꯠꯂꯣ ꯂꯤꯛꯂꯥꯏ ꯅꯊꯟꯗꯔꯣ ꯀꯃꯥꯏ ꯁꯤ ꯂꯩꯔꯝꯃꯤꯅꯣꯕ ꯅꯪ ꯅꯊꯟꯗꯔꯣ ꯑꯁ ꯅꯪꯅ ꯑꯃꯨꯛ ꯀꯗꯣꯝꯗꯩꯅꯣ ꯆꯠꯂꯣ ꯑꯝꯇ ꯆꯠꯂꯣꯕ ꯅꯪꯕꯨ ꯊꯋꯥꯟꯒ ꯂꯥꯛꯃꯤꯟꯅꯕ꯭ꯔꯣ ꯅꯠꯇꯦ ꯊꯋꯥꯟ ꯌꯧꯔꯛꯄ꯭ꯔꯕ ꯍꯥ ꯊꯋꯥꯟ ꯌꯧꯔꯛꯄ꯭ꯔꯕ ꯀꯅꯥꯅꯣ ꯊꯋꯥꯟ ꯍꯥꯏꯕꯣ ꯆꯠꯂꯣꯕ ꯑꯝꯇ ꯀꯥꯟꯅꯄꯣꯠꯇꯤ ꯆꯠꯂꯒꯦ ꯅꯪ ꯀꯣꯐꯤ ꯑꯅꯤ ꯁꯨꯏꯁꯤꯕꯨ ꯑꯃꯅ ꯀꯅꯥꯏꯅꯣꯕ ꯁꯤ ꯑꯃꯁꯦ ꯑꯩ ꯊꯛꯇꯣꯛꯑꯒꯦ ꯃꯤ ꯎꯁꯤꯠꯇꯕ ꯇꯧꯅꯨꯀꯣ ꯎꯁꯤꯠꯇꯕ ꯅꯠꯇꯦ ꯃꯤ ꯅꯪ ꯅꯨꯡꯁꯤꯗꯅ ꯇꯧꯕꯅꯦꯕ ꯁꯤꯗꯪ ꯊꯛꯄꯗ ꯀꯩ ꯀꯥꯟꯅꯒꯦꯕ ꯅꯪꯁꯦ ꯃꯤ ꯎꯁꯤꯠꯇ꯭ꯔꯦꯅꯦ ꯐꯩ ꯂꯩꯔꯝꯃꯣ ꯀꯥꯏꯗꯅꯣ ꯁꯤ ꯅꯨꯄꯤꯁꯤꯗꯤ ꯍꯥꯏ ꯅꯨꯄꯥ ꯀꯩꯅꯣ ꯃꯥꯒꯤ ꯁꯥꯎꯔ ꯆꯠꯈ꯭ꯔꯤꯔꯣ ꯍꯦꯔꯥ ꯀꯗꯥꯏꯗꯩ ꯁꯥꯎꯕꯅꯣꯗ ꯑꯩ ꯎꯅꯕꯗꯨꯗ ꯍꯔꯥꯎꯕꯅ ꯅꯣꯡꯃ ꯐꯖꯅ ꯄꯨꯜꯂꯁꯤꯒ ꯍꯥꯏꯔꯝꯃꯦ ꯁꯤ ꯀꯣꯐꯤꯒꯁꯦ ꯃꯥ ꯂꯩꯔꯝꯃꯤꯅꯤ ꯊꯛꯀꯥꯏ ꯑꯣꯏꯕꯣ ꯑꯁꯤꯅ ꯀꯃꯥꯏꯅ ꯇꯧꯕ ꯂꯥꯛꯑꯣ ꯀꯣꯐꯤ ꯊꯛꯎꯁꯤ ꯂꯥꯛꯑꯣ ꯑꯩ ꯊꯛꯑꯔꯣꯏꯗ ꯊꯛꯎꯁꯤ ꯂꯥꯛꯑꯣ ꯃꯤ ꯅꯪ ꯑꯗꯨꯝ ꯊꯛꯑꯣ ꯑꯩ ꯊꯛꯑꯔꯣꯏꯒꯦ ꯑꯁ ꯃꯁꯤ ꯅꯨꯄꯥꯁꯤꯗꯤ ꯂꯥꯛꯑꯣ ꯀꯩꯗꯅꯣ ꯑꯉꯥꯎꯕ꯭ꯔꯣ ꯇꯧꯏꯁꯨ ꯂꯥꯛꯑꯣ ꯁꯤꯗ ꯐꯝꯃꯣ ꯀꯣꯐꯤ ꯊꯛꯁꯦ ꯑꯉꯥꯎꯕꯅꯤꯗ ꯃꯣꯏꯅꯤꯁꯤꯅ ꯀꯅꯥꯅꯣ ꯑꯩꯈꯣꯏ ꯂꯩꯀꯥꯏꯒꯤ ꯑꯉꯥꯡꯁꯤꯡꯅꯦ ꯑꯦ ꯀꯩꯅꯣ ꯃꯥ ꯍꯥꯏꯁꯤꯕꯣ ꯑꯗꯨꯅꯤꯅꯦ ꯕ꯭ꯔꯣ ꯀꯧꯖꯔꯅꯤꯄꯥ ꯀꯥꯏꯗꯒꯤꯅꯣ ꯑꯪꯀꯜꯅꯤ ꯀꯩꯅꯣ
ꯑꯪꯀꯜ ꯑꯪꯀꯜꯒ ꯈꯪꯅꯕ ꯐꯪꯖꯕꯁꯦ ꯑꯩꯈꯣꯏ ꯌꯥꯝ ꯅꯨꯡꯉꯥꯏꯔꯦ ꯁꯨꯝ ꯇꯥꯟ ꯆꯥꯟꯅꯗꯅꯅꯦ ꯅꯆꯥꯅꯨꯄꯤꯁꯦ ꯍꯦꯛ ꯊꯦꯡꯅꯔꯦ ꯑꯗ ꯁꯨꯝ ꯀꯣꯐꯤ ꯑꯃꯃꯝꯇꯪ ꯊꯛꯃꯤꯟꯅꯒꯦꯅ ꯍꯦ ꯑꯉꯥꯡꯅꯦ ꯅꯣꯏ ꯑꯪꯀꯜꯁꯦ ꯁꯥꯎꯔꯛꯑꯗꯤꯅꯦ ꯌꯥꯝ ꯁꯥꯊꯤꯕꯅꯤꯀꯣ ꯆꯠꯂꯣ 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 ꯅꯣꯏ ꯆꯠꯍꯧꯔꯣꯕ ꯅꯣꯏ ꯑꯪꯀꯜꯒ ꯑꯩꯈꯣꯏꯅꯤꯅꯦ ꯋꯥꯔꯤ ꯑꯔꯨꯕ ꯑꯃ ꯁꯥꯟꯅꯍꯧꯒꯦ ꯇꯧꯅꯤ ꯆꯠꯂꯣ ꯃꯤ ꯑꯦ ꯑꯩ ꯈꯪꯉꯦ ꯁꯕꯥꯟꯁꯤ ꯎꯕꯗ ꯈꯪꯉꯦꯕ ꯌꯨꯝ ꯁꯥꯕ ꯅꯤꯄꯥ ꯁꯣꯏ ꯑꯣꯏꯔꯝꯒꯅꯤꯁꯦ ꯅꯣꯏ ꯌꯨꯝ ꯁꯥꯗꯧꯕ ꯂꯩꯕ꯭ꯔꯣ ꯍꯥ ꯃꯥ ꯁꯥꯍꯟꯒꯦ ꯍꯥꯏꯔꯕ ꯑꯩꯈꯣꯏꯒꯤꯁꯨ ꯌꯨꯝ ꯁꯥꯒꯗꯕ ꯂꯩꯗ ꯑꯩꯈꯣꯏꯒꯤꯁꯨ ꯁꯥꯕꯤꯌꯨꯀꯣ ꯁꯥꯕꯤꯗ ꯌꯥꯗꯦꯀꯣ ꯑꯪꯀꯜ ꯁꯥꯕꯤꯗ ꯌꯥꯗꯦ ꯌꯥꯏꯌꯦ ꯌꯥꯏꯌꯦ ꯅꯣꯏꯒꯤꯁꯨ ꯌꯨꯝ ꯁꯥꯒꯗꯕ ꯂꯩꯔꯗꯤꯅꯦ ꯑꯩꯉꯣꯟꯗ ꯍꯥꯏꯔꯛꯑꯣ ꯑꯩ ꯁꯥꯕꯤꯒꯦꯕ ꯍꯥꯏꯗꯤ ꯖ꯭ꯋꯥꯒ ꯀꯟꯅ ꯍꯥꯏꯔꯛꯄꯗꯅꯦ ꯅꯣꯏ ꯏꯃꯨꯡꯗꯣ ꯄꯨꯂꯞ ꯄꯨꯟꯅ ꯅꯜꯂꯒ ꯁꯤꯅꯕ ꯀꯩꯅꯣꯅꯦ ꯀꯩꯅꯤꯒꯤ ꯁꯤꯗꯤ ꯑꯩꯈꯣꯏ ꯑꯪꯀꯜꯁꯦ ꯀꯣꯏꯋꯣ ꯁꯝꯂꯥꯡꯉꯣ ꯋꯥꯔꯤꯕꯨ ꯐꯅ ꯅꯨꯡꯉꯥꯏꯔꯤ ꯋꯥꯔꯤꯁꯦ ꯌꯥꯝ ꯁꯥꯡꯊꯅꯔꯔꯣꯏꯁꯦ ꯁ꯭ꯋꯥꯏꯗ ꯇꯦꯟꯁꯜꯂꯁꯦꯕ ꯑꯩꯈꯣꯏꯅꯦ ꯅꯣꯏ ꯑꯪꯀꯜꯒ ꯅꯨꯡꯉꯥꯏꯅ ꯋꯥꯔꯤ ꯑꯝꯇ ꯁꯥꯟꯅꯍꯧꯒꯦꯕ ꯑꯣꯀꯦ ꯅꯈꯣꯏꯅꯤ ꯋꯥꯔꯤ ꯁꯥꯟꯅꯕ ꯂꯣꯏꯔꯒ ꯑꯩꯒ ꯑꯃꯨꯛ ꯁꯥꯟꯅꯒꯗꯕꯅꯤꯀꯣ ꯑꯩ ꯑꯁ꯭ꯋꯥꯏꯗ ꯉꯥꯏꯍꯥꯛ ꯂꯩꯒꯦ ꯑꯪꯀ ꯈꯨꯂꯪ ꯁꯣꯛꯆꯒꯦ ꯉꯥꯏꯔꯤꯕꯅꯤꯅꯦ ꯅꯤꯄꯥ ꯀꯩꯗꯧꯔꯒꯦ ꯀꯩꯗꯧꯔꯒꯦ ꯅꯤꯄꯥ ꯊꯥꯗꯣꯛꯎꯅꯦ ꯊꯥꯗꯣꯛꯎꯅꯦ ꯑꯪꯀꯜ ꯍꯣꯏ ꯅꯪꯗꯤ ꯌꯥꯔꯦ ꯑꯩꯉꯣꯟꯗꯗꯤ ꯄꯥꯏꯕꯤꯔꯅꯨ ꯄꯥꯏꯍꯜꯂꯨꯅꯨ ꯁꯤ ꯅꯨꯄꯥꯁꯤ ꯃꯑꯣꯡ ꯑꯃꯅꯤꯅꯦ ꯕꯦꯂꯥꯕꯇꯤ ꯇꯣꯠꯄꯒꯤ ꯃꯦꯆꯤꯟꯅ ꯆꯞꯈꯥꯏꯕꯒ ꯆꯞ ꯃꯥꯟꯅꯩꯕꯁꯦ ꯑꯪꯀꯜ ꯅꯪ ꯍꯥꯏꯁꯤꯅꯤ ꯅꯪ ꯅꯤꯄꯥ ꯀꯥꯏ ꯌꯥꯝ ꯆꯠꯂꯨꯏꯅꯣ ꯐꯔꯦꯁꯦ ꯁꯤ ꯑꯝꯇ ꯐꯝꯃꯨꯁꯦ ꯁꯤꯗ ꯐꯝꯃꯣ ꯑꯁꯤ ꯃꯈꯣꯏ ꯆꯣꯡꯕꯁꯤ ꯎꯕ꯭ꯔꯥ ꯑꯁꯤ ꯃꯈꯣꯏ ꯆꯣꯡꯕꯁꯦ ꯀꯩꯗꯧꯔꯦ ꯍꯥꯏꯅꯣ ꯑꯩ ꯈꯨꯠꯁꯦ ꯄꯥꯏꯈ꯭ꯔꯦ ꯍꯥ ꯃꯦꯆꯤꯟꯅ ꯆꯥꯛ ꯆꯞꯁꯟꯕꯗꯣ ꯇꯧꯋꯦꯕ ꯑꯁꯤ ꯁꯛ ꯑꯁꯤꯅ ꯍꯣꯏꯕ ꯁꯤꯅꯦꯕ ꯑꯁꯤꯗ ꯅꯨꯄꯤ ꯑꯃ ꯐꯝꯃꯤꯁꯤ ꯎꯕ꯭ꯔꯥ ꯅꯨꯄꯤ ꯃꯃꯥꯡꯗ ꯐꯥꯎ ꯁꯥꯔꯤ ꯑꯣꯏꯔꯝꯒꯅꯤ ꯍꯦꯔꯥ ꯑꯩ ꯇꯧꯒꯦꯁꯦ ꯈꯟꯕꯤ ꯍꯧꯖꯤꯛ ꯑꯝꯇ ꯅꯩꯈꯥꯏꯌꯨ ꯅꯤꯄꯥ ꯑꯝꯇ ꯄꯟꯖꯥ ꯇꯧꯒꯦ ꯏꯇꯧ ꯐꯝꯐꯝꯁꯤꯗ ꯑꯩꯈꯣꯏ ꯉꯥꯎꯖꯔꯤꯕꯅꯦ ꯌꯦꯡꯀꯣ ꯑꯩ ꯇꯧꯒꯦ ꯅꯪꯗꯤ ꯁꯤꯗ ꯁꯨꯝ ꯂꯩꯍꯧꯕ ꯌꯥꯔꯝ ꯅꯠꯇ꯭ꯔꯣ ꯑꯦ ꯑꯩ ꯇꯣꯝꯇ ꯍꯨꯟꯗꯣꯛꯑꯝꯃꯒꯦ ꯍꯥꯏꯔꯣ ꯅꯪꯕꯨ ꯉꯁꯥꯏꯗꯤ ꯗ꯭ꯔꯣꯞ ꯈꯛꯇꯪ ꯇꯧꯕꯤꯌꯨ ꯍꯥꯏꯗꯥꯏꯅꯦ ꯑꯗꯨꯕꯨꯔꯣ ꯍꯣꯔꯦꯟ ꯑꯩꯈꯣꯏ ꯊꯣꯡꯒꯥꯟꯗꯁꯨ ꯑꯝꯇꯪꯒ ꯗ꯭ꯔꯣꯞ ꯇꯧꯕꯤꯌꯨ ꯍꯥꯏꯒꯦ ꯇꯧꯕ ꯁꯣꯝꯁꯦ ꯌꯥꯝ ꯐꯥꯎꯏ ꯍꯥꯏꯔꯤꯅꯦ ꯈꯨꯠꯀꯥꯁꯤ ꯌꯥꯝ ꯂꯤꯡꯉꯦ ꯍꯥꯏꯔꯤꯅꯦ ꯄꯟꯖꯥ ꯑꯝꯇꯪ ꯇꯧꯁꯦꯕ꯭ꯔꯣ ꯃꯈꯣꯏ ꯆꯦꯜꯂꯛ ꯅꯣꯡꯃ ꯃꯇꯥꯡ ꯆꯥꯕ ꯑꯃꯗ ꯇ꯭ꯔꯥꯏ ꯇꯧꯔꯁꯤ ꯉꯁꯤꯗꯤ ꯅꯨꯡꯉꯥꯏꯗꯧ ꯃꯥꯟꯗꯦ ꯇꯧꯕꯤꯗꯣꯔꯦ ꯌꯥꯝ ꯅꯥꯔꯦ ꯌꯦꯡꯕꯗꯅꯦ ꯈꯪꯉꯦꯕ ꯅꯀꯣꯏꯒ ꯅꯔꯥꯡꯉꯣ ꯒꯨꯟꯗꯥ ꯁꯥꯕꯩ ꯃꯑꯣꯡꯅꯤꯅꯦ ꯌꯥꯔꯣꯏ ꯄꯟꯖꯥ ꯇꯧꯗꯕ ꯌꯥꯔꯣꯏ ꯀꯩꯅꯣ ꯁꯣꯝꯁꯦ ꯐꯨꯗ ꯀꯣꯔꯅꯔꯁꯤꯗ ꯂꯥꯛꯑꯒ ꯇꯣꯔꯅꯥꯃꯦꯟ ꯇꯧꯒꯦ ꯈꯟꯕꯤꯔꯤꯁꯤꯕꯣ ꯃꯐꯝꯁꯤꯕꯨ ꯁ꯭ꯄꯣꯔꯠꯁ ꯒꯦꯝ ꯃꯐꯝ ꯑꯣꯏꯅ ꯎꯕꯤꯔꯕꯣ ꯀꯔꯤꯅꯣ ꯈꯪꯗꯦꯃꯤ ꯑꯦ ꯅꯨꯄꯤ ꯅꯪꯁꯨ ꯏꯄꯥꯒ ꯑꯝꯇ ꯂꯩꯖꯗ꯭ꯔꯕꯣ ꯁꯤ ꯅꯤꯄꯥꯁꯤ ꯅꯪꯒ ꯌꯥꯝ ꯆꯥꯟꯅꯗꯦꯃꯤ ꯉꯥꯎꯔꯕ꯭ꯔꯕꯣ ꯅꯪꯕꯣ ꯅꯠꯇꯦ ꯅꯤꯄꯥ ꯂꯩꯇ꯭ꯔꯁꯨ ꯑꯩꯈꯣꯏꯁꯨ ꯂꯩꯔꯤꯗꯅ ꯃꯗꯣ ꯅꯪꯒꯤ ꯅꯊꯧ ꯅꯠꯇꯦ ꯋꯥꯔꯤꯁꯤ ꯇꯦꯟꯖꯜꯂꯁꯤ ꯀꯗꯥꯏ ꯅꯪꯒꯤ ꯑꯣꯄꯟ ꯆꯦꯂꯦꯟꯖꯇꯣ ꯄꯥꯃꯦꯜ ꯒꯨꯗ ꯕꯣꯏ ꯌꯦꯡꯅ ꯇꯥꯔꯦꯗꯅ ꯊꯨꯗꯦꯛ ꯇꯥꯔꯦꯕ ꯑꯁ ꯑꯩꯗꯤꯕ ꯇꯧꯕꯤꯗꯣꯔꯦ ꯇꯧꯔꯛꯑꯅꯤ ꯈꯤꯇꯪ ꯆꯪꯁꯤꯜꯂꯣ ꯄꯥꯃꯦꯜ ꯀꯩꯅꯣ ꯃꯣꯏ ꯇꯧꯔꯤꯁꯤꯕꯣ ꯄꯥꯃꯦꯜ ꯑꯁ ꯄꯥꯃꯦꯜ ꯑꯁꯦ ꯇꯣꯛꯑꯝꯃꯤ ꯄꯥꯃꯦꯜ ꯑꯁ ꯑꯩꯗꯤ ꯑꯣꯏꯔꯣꯏ ꯃꯥꯏꯗꯤ ꯌꯥꯔꯣꯏ ꯈꯪ ꯆꯠꯂꯣ ꯆꯠꯁꯤꯂꯥꯎ ꯂꯥꯛꯑꯣꯕ ꯃꯁꯤ ꯅꯨꯄꯥꯁꯦ ꯑꯩꯅ ꯊꯦꯛꯀꯠꯂꯨꯔꯤꯁꯤꯒ ꯍꯩ ꯅꯤꯄꯥ ꯌꯥꯗ꯭ꯔꯦ ꯍꯩ ꯂꯩꯔꯝꯗ꯭ꯔꯤꯅꯦ ꯀꯥꯏ ꯈꯥꯏꯖꯈ꯭ꯔꯖꯥꯠꯅꯣ